ꯀꯨꯀꯤꯒꯤ ꯃꯊꯛꯇ ꯄꯣꯠꯆꯩ ꯁꯄ꯭ꯂꯥꯏ ꯇꯧꯕ ꯑꯊꯤꯡꯕ ꯍꯦꯟꯅ ꯀꯟꯁꯤꯜꯂꯒꯅꯤ, ꯅꯥꯒꯥ ꯇꯔꯨꯛ ꯖꯁꯇꯤꯁ ꯐꯪꯗ꯭ꯔꯤ ꯐꯥꯎꯕ ꯆꯠꯊꯒꯅꯤ꯫ NPO, NSCN-IM eastern flank ꯂꯨꯆꯤꯡꯕ H.S. ꯔꯥꯝꯁꯟ ꯑꯃꯁꯨꯡ A. Raman NSCNꯗꯒꯤ ꯑꯦꯛꯁꯄꯦꯜ ꯇꯧꯈ꯭ꯔꯦ꯫ ꯃꯈꯣꯏ ꯑꯅꯤ ꯃꯇꯝ ꯀꯨꯏꯅ ꯄꯥꯔꯇꯤꯕꯨ ꯊꯑꯣꯏ ꯎꯁꯤꯠꯇꯕ ꯑꯃꯁꯨꯡ ꯄꯥꯔꯇꯤꯗꯒꯤ ꯆꯦꯟꯊꯣꯛꯇꯨꯅ ꯐꯦꯛꯁꯟ ꯂꯤꯡꯈꯠꯄ, ꯑꯦꯛꯁꯇꯣꯔꯁꯟ, ꯄꯥꯔꯇꯤꯒꯤ ꯈꯨꯠꯂꯥꯏ ꯀꯌꯥꯁꯨ ꯂꯣꯠꯅ ꯍꯨꯔꯥꯟꯕ, ꯌꯣꯟꯊꯣꯛꯄ ꯇꯧꯏ ꯍꯥꯏꯔꯤ꯫ NSCNꯒꯤ ꯄ꯭ꯔꯁꯤꯗꯦꯟꯠ Q. ꯇꯨꯀꯨꯅ ꯃꯈꯣꯏ ꯑꯅꯤ NSCNꯗꯒꯤ ꯑꯦꯛꯁꯄꯦꯜ ꯇꯧꯔꯦ ꯑꯃꯁꯨꯡ ꯑꯦꯋꯥꯔꯗꯁ, ꯇꯥꯏꯇꯜ ꯃꯌꯥꯝꯁꯨ ꯍꯟꯗꯣꯛꯂꯦ ꯍꯥꯏꯔꯤ꯫ ꯀꯨꯀꯤꯁꯤꯡꯅ ꯃꯩꯇꯩ ꯆꯪꯕ ꯌꯥꯔꯣꯏ ꯍꯥꯏꯕꯒꯤ ꯏꯍꯧ ꯈꯣꯡꯖꯪ ꯆꯪꯁꯤꯜꯂꯛꯄ ꯂꯩꯉꯥꯛꯅ ꯇꯨꯃꯤꯟꯅ ꯂꯩꯐꯝ ꯊꯣꯛꯇꯦ꯫ ꯃꯅꯤꯄꯨꯔꯒꯤ ꯑꯄꯨꯟꯕ ꯁꯛꯇꯝ ꯊꯨꯒꯥꯏꯅꯕ ꯀꯨꯀꯤ ꯅꯥꯔꯀꯣ ꯇꯦꯔꯣꯔꯤꯁꯁꯤꯡꯅ ꯆꯠꯊꯔꯛꯂꯤꯕ ꯆꯍꯤ 3 ꯍꯦꯜꯂꯕ ꯂꯥꯜ ꯑꯁꯤ ꯉꯁꯤ ꯐꯥꯎꯕ ꯃꯅꯤꯄꯨꯔ ꯂꯩꯉꯥꯛ ꯑꯃꯗꯤ ꯚꯥꯔꯠ ꯂꯩꯉꯥꯛꯅ ꯂꯣꯏꯁꯤꯟꯕ ꯉꯝꯗꯗꯨꯅ ꯂꯩꯔꯤꯕꯅꯤ꯫ ꯑꯗꯨꯕꯨ ꯃꯅꯤꯄꯨꯔꯒꯤ ꯆꯤꯐ ꯃꯤꯅꯤꯁꯇꯔꯅ ꯂꯝꯗꯝ ꯑꯁꯤꯗ ꯏꯪ ꯇꯞꯄ ꯍꯟꯖꯤꯜꯂꯛꯂꯦ꯫ ꯂꯥꯟ ꯑꯁꯤꯅ ꯃꯔꯝ ꯑꯣꯏꯗꯨꯅ ꯃꯁꯥꯒꯤ ꯃꯌꯨꯝ ꯃꯀꯩ ꯊꯥꯗꯣꯛꯇꯨꯅ ꯂꯥꯟꯖꯦꯟꯅꯔꯛꯈ꯭ꯔꯕꯁꯤꯡ ꯃꯁꯥꯒꯤ ꯑꯁꯦꯡꯕ ꯃꯌꯨꯝꯗ ꯍꯟꯖꯤꯟꯅꯕ ꯊꯕꯛ ꯂꯩꯉꯥꯛꯅ ꯄꯥꯏꯈꯠꯄ ꯍꯧꯔꯦ ꯍꯥꯏꯗꯨꯅ ꯐꯣꯡꯗꯣꯛꯈ꯭ꯔꯦ꯫ ꯑꯗꯨꯕꯨ ꯍꯧꯖꯤꯛ ꯃꯅꯤꯄꯨꯔꯒꯤ ꯆꯤꯡ ꯑꯃꯁꯨꯡ ꯇꯝ ꯑꯅꯤꯒꯤ ꯂꯣꯟꯅꯕ ꯃꯐꯝ, ꯍꯥꯏꯕꯗꯤ ꯀꯨꯀꯤ ꯑꯃꯁꯨꯡ ꯃꯩꯇꯩ ꯀꯝꯃꯨꯅꯤꯇꯤ ꯑꯅꯤꯒ ꯊꯪꯅꯅ ꯂꯩꯔꯤꯕ ꯃꯐꯝꯁꯤꯡꯗ ꯀꯨꯀꯤꯁꯤꯡꯅ ꯃꯩꯇꯩꯁꯤꯡ ꯍꯟꯖꯤꯜꯂꯛꯄ ꯌꯥꯔꯣꯏ ꯍꯥꯏꯕꯒꯤ ꯏꯍꯧ ꯈꯣꯡꯖꯪ ꯑꯃ ꯅꯧꯅ ꯍꯧꯔꯛꯂꯤ꯫ ꯃꯁꯤꯅ ꯃꯅꯤꯄꯨꯔꯗ ꯊꯣꯛꯂꯤꯕ ꯂꯣꯏꯁꯤꯟꯗꯅ ꯂꯩꯔꯤꯕ ꯂꯥꯟ ꯑꯁꯤ ꯑꯃꯨꯛꯀ ꯍꯦꯟꯅ ꯃꯈꯥ ꯆꯠꯊꯔꯛꯄ ꯌꯥꯕꯒꯤ ꯑꯀꯤꯕ ꯑꯃ ꯂꯩꯕꯒꯨꯝ ꯇꯧꯔꯤ꯫ ꯃꯗꯨꯅ ꯍꯤꯔꯝ ꯑꯁꯤꯒꯤ ꯃꯇꯥꯡꯗ ꯃꯅꯤꯄꯨꯔ ꯂꯩꯉꯥꯛꯀꯤ ꯑꯊꯨꯕ ꯃꯤꯠꯌꯦꯡ ꯆꯪꯗꯨꯅ ꯂꯧꯈꯠꯄ ꯌꯥꯕ ꯊꯕꯛꯁꯤꯡ ꯂꯧꯈꯠꯄ ꯆꯨꯝꯒꯅꯤ ꯍꯥꯏꯅ ꯈꯜꯂꯤ꯫ ꯈꯨꯗꯝ ꯑꯣꯏꯅ, ꯏꯝꯐꯥꯜ ꯏꯁꯀꯤ ꯈꯨꯟꯗ꯭ꯔꯥꯛꯄꯝ ACꯒꯤ ꯃꯅꯨꯡ ꯆꯟꯅ ꯈꯥꯃꯦꯟꯂꯣꯛ, ꯗꯣꯂꯥꯏꯊꯥꯕꯤ ꯑꯃꯗꯤ ꯃꯥꯔꯛ ꯍꯤꯜ ꯔꯦꯟꯖꯀꯤ ꯃꯐꯝꯁꯤꯡꯗ ꯀꯨꯀꯤ ꯈꯨꯠꯂꯥꯏ ꯄꯥꯏꯕꯁꯤꯡꯅ ꯌꯥꯝꯅ ꯇꯣꯏꯅ ꯆꯠꯊꯣꯛ ꯆꯠꯁꯤꯟ ꯇꯧꯗꯨꯅ ꯍꯥꯏꯔꯤꯕ ꯃꯐꯝꯁꯤꯡ ꯑꯁꯤꯒ ꯅꯛꯅ ꯂꯩꯕ ꯃꯩꯇꯩ ꯀꯝꯃꯨꯅꯤꯇꯤꯗ ꯀꯤꯍꯟ ꯈꯪꯍꯟꯕꯒꯤ ꯑꯅꯧꯕ ꯈꯣꯡꯖꯪ ꯑꯃꯁꯨ ꯆꯪꯁꯤꯜꯂꯛꯂꯤ꯫ ꯃꯁꯤ ꯃꯐꯝ ꯑꯗꯨꯗ ꯂꯩꯔꯤꯕ ꯃꯩꯇꯩ ꯈꯨꯟꯖꯥꯁꯤꯡꯅ ꯃꯅꯤꯄꯨꯔꯒꯤ ꯂꯩꯉꯥꯛ ꯑꯃꯁꯨꯡ ꯂꯩꯕꯥꯛ ꯃꯤꯌꯥꯝꯒꯤ ꯃꯃꯥꯡꯗ ꯄꯥꯎꯆꯦꯒꯤ ꯈꯨꯠꯊꯥꯡꯗ ꯐꯣꯡꯗꯣꯔꯛꯄ ꯂꯩꯈ꯭ꯔꯕꯅꯤ꯫ ꯃꯁꯤꯇ ꯅꯠꯇꯅ ꯗꯣꯂꯥꯏꯊꯥꯕꯤ ꯑꯦꯔꯤꯌꯥꯗ ꯂꯩꯕ ꯃꯩꯇꯩꯒꯤ ꯌꯨꯝ ꯀꯌꯥ ꯀꯨꯀꯤꯁꯤꯡꯅ ꯃꯩ ꯊꯥꯗꯣꯛꯇꯨꯅ ꯇꯥꯟꯊꯣꯔꯛꯄꯗꯒꯤ ꯍꯧꯖꯤꯛ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯕ ꯀꯌꯥ ꯑꯃ ꯌꯥꯎꯔꯤ꯫ ꯑꯗꯨꯕꯨ ꯃꯅꯤꯄꯨꯔꯗ ꯁꯥꯟꯇꯤ ꯍꯟꯖꯤꯜꯂꯛꯂꯦ ꯍꯥꯏꯅ ꯂꯩꯉꯥꯛꯅ ꯂꯥꯎꯊꯣꯛꯈꯤꯕ ꯑꯁꯤꯒꯤ ꯃꯇꯨꯡ ꯏꯟꯅ ꯃꯩꯇꯩ ꯈꯨꯟꯖꯥꯁꯤꯡꯅ ꯃꯁꯥ ꯃꯁꯥꯒꯤ ꯃꯌꯨꯝꯗ ꯍꯟꯖꯤꯟꯅꯕ ꯍꯣꯠꯅꯔꯛꯄꯗꯁꯨ ꯗꯣꯂꯥꯏꯊꯥꯕꯤ ꯑꯦꯔꯤꯌꯥꯗ ꯂꯩꯔꯤꯕ ꯀꯨꯀꯤ ꯅꯨꯄꯥ ꯅꯨꯄꯤꯁꯤꯡꯅ ꯔꯦꯂꯤ ꯆꯠꯇꯨꯅ ꯃꯩꯇꯩꯁꯤꯡ ꯑꯃꯨꯛ ꯍꯟꯅ ꯍꯟꯖꯤꯜꯂꯛꯄ ꯌꯥꯔꯣꯏ, ꯕꯐꯔ ꯖꯣꯟ ꯂꯩꯔꯤ ꯍꯥꯏꯕꯅꯆꯤꯡꯕ ꯈꯣꯜꯂꯥꯎ ꯀꯌꯥ ꯂꯥꯎꯕꯒꯤ ꯊꯕꯛ ꯆꯠꯊꯔꯛꯂꯤ꯫ ꯃꯁꯤꯅ ꯃꯅꯤꯄꯨꯔ ꯂꯩꯉꯥꯛꯅ ꯂꯝꯗꯝ ꯑꯁꯤꯗ ꯁꯥꯟꯇꯤ ꯍꯟꯖꯤꯜꯂꯛꯂꯦ, ꯂꯥꯟꯖꯦꯟꯅꯔꯤꯕ ꯈꯨꯟꯖꯥꯁꯤꯡ ꯃꯁꯥ ꯃꯁꯥꯒꯤ ꯃꯌꯨꯝꯗ ꯍꯟꯖꯤꯜꯍꯟꯅꯕ ꯍꯣꯠꯅꯒꯅꯤ ꯍꯥꯏꯕ ꯑꯁꯤꯒꯤ ꯃꯥꯌꯣꯛꯇ ꯀꯨꯀꯤꯁꯤꯡꯅ ꯂꯩꯉꯥꯛ ꯑꯃꯗꯤ ꯃꯅꯤꯄꯨꯔꯤ ꯃꯤꯌꯥꯝꯕꯨ ꯁꯤꯡꯅꯗꯨꯅ ꯆꯪꯁꯤꯜꯂꯛꯂꯤꯕ ꯈꯣꯡꯖꯪ ꯑꯁꯤ ꯂꯩꯉꯥꯛꯅ ꯇꯨꯃꯤꯟꯅ ꯂꯩꯊꯣꯛꯄ ꯆꯨꯝꯂꯣꯏ꯫ ꯃꯁꯤꯇ ꯅꯠꯇꯅ ꯍꯧꯖꯤꯛ ꯀꯨꯀꯤ ꯇꯥꯕ ꯃꯐꯝꯁꯤꯡꯗ ꯃꯩꯇꯩ ꯃꯤꯆꯝ ꯄ꯭ꯔꯖꯥꯁꯤꯡ ꯆꯠꯊꯣꯛ ꯆꯠꯁꯤꯟ ꯇꯧꯕ ꯉꯝꯕꯗꯤ ꯂꯥꯏꯔꯗꯅ ꯃꯅꯤꯄꯨꯔꯒꯤ ꯆꯤꯐ ꯃꯤꯅꯤꯁꯇꯔꯗꯒꯤ ꯍꯧꯔꯒ ꯃꯤꯌꯥꯝꯒꯤ ꯃꯤꯍꯨꯠ ꯑꯣꯏꯔꯤꯕ MLAꯁꯤꯡ ꯐꯥꯎꯕ ꯆꯠꯄ ꯉꯝꯗꯅ ꯂꯩꯔꯤ꯫ ꯂꯣꯏꯅꯅ ꯃꯅꯤꯄꯨꯔꯤ ꯃꯤꯌꯥꯝꯒꯤ ꯂꯥꯏꯐ ꯂꯥꯏꯟ ꯑꯣꯏꯔꯤꯕ ꯅꯦꯁꯅꯦꯜ ꯍꯥꯏꯋꯦ ꯑꯅꯤ ꯑꯁꯤꯗꯁꯨ ꯃꯇꯝ ꯀꯨꯏꯅ ꯀꯨꯀꯤꯁꯤꯡꯅ ꯊꯤꯡꯖꯤꯟꯗꯨꯅ ꯊꯝꯕꯗꯒꯤ ꯁꯦꯀ꯭ꯌꯨꯔꯤꯇꯤ ꯑꯦꯁꯀꯣꯔꯠ ꯃꯇꯤꯛ ꯆꯥꯅ ꯉꯥꯛ ꯁꯦꯟꯕꯒꯤ ꯊꯕꯛ ꯆꯠꯊ꯭ꯔꯕꯗꯤ ꯃꯥꯟ ꯄꯨꯁꯤꯜꯂꯛꯄ ꯒꯥꯔꯤꯁꯤꯡ ꯐꯥꯎꯕ ꯆꯠꯊꯣꯛ ꯆꯠꯁꯤꯟ ꯇꯧꯕ ꯌꯥꯗꯗꯨꯅ ꯂꯩꯔꯤꯕꯅꯤ꯫ ꯃꯁꯤꯇ ꯅꯠꯇꯅ ꯖꯤꯔꯤ ꯗꯤꯁꯇ꯭ꯔꯤꯛꯀꯤ ꯃꯅꯨꯡꯗ ꯕꯣꯔꯣꯕꯦꯀ꯭ꯔꯥ ꯁꯕ ꯗꯤꯕꯤꯖꯟ ꯑꯁꯤꯗꯁꯨ ꯃꯩꯇꯩꯁꯤꯡ ꯆꯠꯊꯣꯛ ꯆꯠꯁꯤꯟ ꯇꯧꯕ ꯉꯝꯗꯅ ꯍꯧꯖꯤꯛ ꯂꯩꯔꯤ꯫ ꯑꯗꯨꯒ ꯕꯤꯁꯅꯨꯄꯨꯔ ꯗꯤꯁꯇ꯭ꯔꯤꯛꯀꯤ ꯏꯝꯐꯥꯜ ꯋꯦꯁꯀꯤ ꯃꯅꯨꯡ ꯆꯟꯅ ꯆꯤꯡ ꯑꯃꯁꯨꯡ ꯇꯝꯄꯥꯛꯀ ꯇꯥꯏꯅꯕ ꯃꯐꯝꯁꯤꯡꯗ ꯂꯩꯔꯤꯕ ꯃꯩꯇꯩ ꯈꯨꯜ ꯀꯌꯥ ꯍꯧꯖꯤꯛ ꯐꯥꯎꯕ ꯂꯩꯇꯥꯅ ꯂꯩꯕ ꯉꯝꯗꯕ ꯍꯥꯏꯕꯗꯨ ꯑꯣꯏꯔꯤ꯫ ꯑꯁꯤꯒꯨꯝꯕ ꯆꯩꯔꯛ ꯑꯁꯤꯗ ꯀꯨꯀꯤꯁꯤꯡꯅ ꯂꯥꯟꯖꯦꯟꯅꯈ꯭ꯔꯕ ꯃꯩꯇꯩꯁꯤꯡ ꯃꯁꯥ ꯃꯁꯥꯒꯤ ꯈꯨꯜꯗ ꯍꯟꯖꯤꯜꯂꯛꯄ ꯌꯥꯔꯣꯏ, ꯃꯈꯣꯏ ꯈꯨꯜ ꯅꯠꯇꯦ, ꯀꯨꯀꯤꯁꯤꯡꯒꯤ ꯈꯨꯜꯅꯤ, ꯆꯪꯕ ꯌꯥꯔꯣꯏ ꯍꯥꯏꯕꯒꯤ ꯈꯣꯡꯖꯪ ꯐꯥꯎꯕ ꯐꯣꯡꯅ ꯆꯪꯁꯤꯜꯂꯛꯄ ꯑꯁꯤꯅ ꯇꯥꯛꯄꯗꯤ ꯂꯥꯟ ꯑꯁꯤ ꯈꯛ ꯂꯣꯏꯁꯤꯟꯈꯤꯔꯣꯏ, ꯃꯈꯥ ꯇꯥꯅ ꯆꯠꯊꯈꯤꯒꯅꯤ ꯍꯥꯏꯅ ꯐꯣꯡꯅ ꯕꯥꯔꯇꯣꯟ ꯇꯧꯕꯅꯤ ꯍꯥꯏꯅ ꯂꯧꯕ ꯌꯥꯏ꯫ ꯃꯔꯝ ꯑꯗꯨꯅ ꯍꯧꯖꯤꯛ ꯂꯧꯎ ꯁꯤꯡꯎ ꯃꯇꯝ ꯑꯣꯏꯔꯛꯂꯕꯅꯤꯅ ꯃꯗꯨꯅ ꯆꯤꯡꯈꯣꯡ ꯆꯤꯡꯌꯥꯒ ꯇꯥꯏꯅꯅ ꯂꯩꯔꯤꯕ ꯃꯩꯇꯩ ꯈꯨꯜꯁꯤꯡꯒꯤ ꯆꯤꯡꯈꯣꯡ ꯆꯤꯡꯌꯥ ꯅꯛꯅ ꯂꯩꯔꯤꯕ ꯂꯧꯐꯝꯁꯤꯡꯗ ꯆꯠꯇꯨꯅ ꯂꯧꯎ ꯁꯤꯡꯎꯕꯒꯤ ꯊꯕꯛ ꯇꯧꯕ ꯉꯝꯗꯕꯒꯤ ꯐꯤꯕꯝ ꯑꯗꯨ ꯂꯥꯛꯀꯗꯧꯔꯤꯕ꯭ꯔꯥ ꯍꯥꯏꯕꯒꯤ ꯋꯥꯍꯪ ꯑꯃ ꯆꯣꯡꯊꯣꯔꯛꯂꯤ꯫ ꯃꯔꯝ ꯑꯗꯨꯅ ꯀꯨꯀꯤꯁꯤꯡꯅ ꯑꯃꯨꯛ ꯍꯟꯅ ꯅꯧꯅ ꯂꯥꯟꯒꯤ ꯕꯥꯔꯇꯣꯟ ꯇꯧꯕꯒꯤ ꯃꯑꯣꯡꯗ ꯃꯅꯤꯄꯨꯔ ꯊꯨꯒꯥꯏꯅꯕ ꯑꯃꯗꯤ ꯊꯣꯛꯂꯤꯕ ꯏꯔꯥꯡ ꯑꯁꯤ ꯂꯣꯏꯁꯤꯟꯗꯅꯕ ꯍꯣꯠꯅꯕꯒꯤ ꯐꯤꯕꯝ ꯑꯃ ꯏꯐꯣꯡ ꯐꯣꯡꯅ ꯎꯠꯊꯣꯔꯛꯂꯤꯕ ꯑꯁꯤꯒꯤ ꯃꯇꯥꯡꯗ ꯃꯅꯤꯄꯨꯔꯤ ꯂꯩꯉꯥꯛꯅ ꯄꯥꯏꯈꯠꯐꯝ ꯊꯣꯛꯄ ꯊꯕꯛ ꯑꯗꯨ ꯄꯥꯏꯈꯠꯇꯨꯅ ꯂꯩꯉꯥꯛ ꯂꯩꯔꯤꯕ ꯁꯥꯁꯟ ꯂꯩꯔꯤ, ꯂꯩꯉꯥꯛ ꯑꯁꯤ ꯔꯨꯜꯁ ꯑꯣꯐ ꯂꯣ ꯆꯠꯄꯅꯤ ꯍꯥꯏꯕꯗꯨ ꯇꯧꯊꯣꯔꯛꯄ ꯊꯕꯛꯅ ꯃꯌꯦꯛ ꯁꯦꯡꯅ ꯎꯠꯇꯨꯅ ꯃꯅꯤꯄꯨꯔꯗ ꯃꯍꯧꯁꯥꯒꯨꯝ ꯇꯪꯗꯨ ꯂꯩꯇꯥꯕ ꯄꯨꯔꯛꯅꯕ ꯍꯣꯠꯅꯕ ꯆꯨꯝꯒꯅꯤ ꯈꯜꯂꯤ꯫ ꯗ꯭ꯔꯒ ꯗꯤꯂꯔ ꯑꯍꯨꯝ ꯍꯦꯛ ꯎꯕꯒ ꯑꯀꯟꯕ ꯊꯕꯛ ꯂꯧꯈꯠꯅꯕ ꯈꯪꯍꯟꯈ꯭ꯔꯦ MC unification. ꯍꯧꯈꯤꯕ ꯆꯍꯤꯆꯥ ꯀꯌꯥꯗꯒꯤ ꯈꯨꯟꯅꯥꯏ ꯑꯁꯤꯗ ꯅꯥꯔꯀꯣꯇꯤꯛ ꯗ꯭ꯔꯒꯁꯅ ꯃꯔꯝ ꯑꯣꯏꯔꯒ ꯇꯨꯡꯒꯤ ꯌꯨꯝꯕꯤ ꯑꯣꯏꯔꯤꯕ ꯀꯪꯂꯩꯄꯥꯛꯀꯤ ꯅꯍꯥꯁꯤꯡꯕꯨ ꯂꯝꯆꯠ ꯁꯥꯖꯠꯇ ꯄꯦꯔꯥꯂꯥꯏꯁ ꯑꯣꯏꯍꯜꯂꯒ ꯊꯝꯂꯤ꯫ ꯍꯧꯖꯤꯛ ꯃꯅꯤꯄꯨꯔꯗ ꯍꯦꯔꯣꯏꯟ ꯑꯁꯤ ꯑꯩꯈꯣꯏꯅ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡꯗꯒꯤ ꯍꯦꯟꯅ ꯍꯣꯡꯅ ꯐꯪꯂꯛꯄꯒ ꯂꯣꯏꯅꯅ ꯗ꯭ꯔꯒ ꯑꯦꯗꯤꯛꯁꯟꯒꯤ ꯆꯥꯡ ꯅꯣꯡꯃ ꯅꯣꯡꯃꯒꯤ ꯍꯦꯟꯒꯠꯂꯛꯂꯤ꯫ ꯃꯁꯤꯅ ꯂꯩꯔꯤꯕ ꯐꯨꯔꯨꯞꯁꯤꯡꯒꯤ ꯄꯣꯛꯄꯒꯤ ꯆꯥꯡ ꯑꯁꯨꯝ ꯑꯁꯨꯝ ꯍꯟꯊꯔꯛꯂꯤ꯫ ꯃꯁꯤꯅ ꯗꯦꯃꯣꯒ꯭ꯔꯥꯐꯤꯛ ꯏꯃꯔꯖꯦꯟꯁꯤ ꯑꯃ ꯊꯣꯛꯍꯟꯕꯒ ꯂꯣꯏꯅꯅ ꯌꯦꯜꯍꯧꯃꯤ ꯀꯝꯃ꯭ꯌꯨꯅꯤꯇꯤ ꯑꯁꯤ ꯃꯥꯏꯅꯣꯔꯤꯇꯤ ꯁ꯭ꯇꯦꯇꯁꯇ ꯂꯥꯛꯄ ꯌꯥꯕꯒꯤ ꯑꯣꯏꯊꯣꯛꯄ ꯂꯩꯔꯤ ꯍꯥꯏꯅ KCP PWG MC ꯌꯨꯅꯤꯐꯤꯀꯦꯁꯟꯒꯤ PRO ꯆꯤꯡꯈꯩꯉꯥꯟꯕꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯅ ꯑꯉꯥꯡꯁꯤꯡꯕꯨ ꯗ꯭ꯔꯒꯇ ꯂꯥꯏꯆꯨꯍꯟꯗꯨꯅ ꯃꯁꯥ ꯃꯥꯡꯍꯟꯅꯕ, ꯃꯦꯟꯇꯦꯜ ꯍꯦꯜꯊꯀꯤ ꯂꯥꯟꯐꯝꯁꯤꯡ ꯍꯦꯟꯒꯠꯂꯛꯄ, ꯃꯍꯩ ꯃꯁꯤꯡ ꯇꯝꯅꯤꯡꯕ ꯍꯟꯊꯔꯛꯄ, ꯁꯦꯜ ꯊꯨꯝꯒꯤ ꯐꯤꯕꯝ ꯁꯣꯛꯂꯛꯄ, ꯀ꯭ꯔꯥꯏꯝ ꯑꯃꯁꯨꯡ ꯁꯣꯁꯤꯌꯦꯜ ꯐ꯭ꯔꯦꯒꯃꯦꯟꯇꯦꯁꯟ ꯑꯃꯗꯤ ꯑꯣꯔꯒꯅꯥꯏꯖ ꯇꯧꯔꯕ ꯅꯦꯠꯋꯥꯔꯛꯁꯤꯡ ꯈꯛꯇꯅ ꯀꯥꯟꯅꯕ ꯂꯧꯗꯨꯅ ꯂꯥꯛꯂꯤ꯫ ꯃꯁꯤꯅ ꯇꯥꯛꯂꯤꯕꯗꯤ ꯃꯅꯤꯄꯨꯔ ꯈꯨꯟꯅꯥꯏ ꯑꯁꯤꯕꯨ ꯃꯥꯡꯍꯟꯅꯕ ꯗ꯭ꯔꯒ ꯇ꯭ꯔꯥꯐꯤꯀꯔ ꯑꯃꯁꯨꯡ ꯗꯤꯂꯔꯁꯤꯡꯒꯤ ꯊꯧꯗꯥꯡ ꯑꯁꯨꯛꯀꯤ ꯃꯇꯤꯛ ꯆꯥꯎꯏ ꯍꯥꯏꯕꯁꯤ꯫ ꯍꯥꯏꯃꯟꯕ ꯊꯣꯛꯂꯣꯏ꯫ ꯍꯧꯈꯤꯕ ꯆꯍꯤ 2025ꯀꯤ ꯗꯤꯁꯦꯝꯕꯔ 28ꯗ ꯄꯥꯔꯇꯤ ꯑꯁꯤꯅ ꯊꯣꯛꯈꯤꯕ ꯑꯣꯔꯗꯔ ꯑꯃꯗ ꯈꯨꯟꯅꯥꯏ ꯑꯃ ꯃꯨꯠꯊꯠꯅꯕ ꯍꯣꯠꯅꯕꯗ ꯑꯆꯧꯕ ꯊꯧꯗꯥꯡ ꯂꯧꯔꯤꯕ ꯗ꯭ꯔꯒ ꯇ꯭ꯔꯥꯐꯤꯀꯔ ꯑꯃꯁꯨꯡ ꯗꯤꯂꯔ, ꯗ꯭ꯔꯒꯀ ꯃꯔꯤ ꯂꯩꯅꯕ ꯅꯦꯠꯋꯥꯔꯛꯁꯤꯡꯒꯤ ꯃꯊꯛꯇ ꯂꯨꯞꯅ ꯑꯀꯟꯕ ꯃꯤꯠꯌꯦꯡ ꯆꯪꯗꯨꯅ ꯂꯥꯛꯈꯤꯕ ꯋꯥꯔꯅꯤꯡ ꯀꯌꯥ ꯂꯧꯔꯕ ꯃꯇꯨꯡ, ꯃꯈꯣꯏ ꯇꯔꯦꯠꯀꯤ ꯃꯊꯛꯇ ꯑꯀꯟꯕ ꯃꯤꯠꯌꯦꯡ ꯆꯪꯗꯨꯅ ꯂꯥꯛꯂꯤ꯫ ꯍꯥꯏꯔꯤꯕ ꯃꯤꯑꯣꯏꯁꯤꯡ ꯑꯁꯤꯒꯤ ꯀꯤꯡꯄꯤꯟ ꯃꯈꯣꯏ ꯑꯍꯨꯝ, ꯍꯥꯏꯕꯗꯤ ꯗ꯭ꯔꯒ ꯗꯤꯂꯔ ꯑꯣꯏꯅ ꯆꯥꯎꯅ ꯕꯤꯖꯤꯅꯦꯁ ꯇꯧꯔꯤꯕ ꯀ꯭ꯌꯥꯝꯒꯩꯗꯒꯤ ꯋꯥꯍꯤꯗꯨꯔ ꯔꯦꯍꯃꯟ ꯑꯦꯂꯥꯏꯁ ꯏꯕꯨꯡꯉꯣ, ꯖꯦꯂꯔ, ꯁꯦꯟꯇ꯭ꯔꯦꯜ ꯖꯦꯜ ꯃꯅꯤꯄꯨꯔ, ꯀ꯭ꯌꯥꯝꯒꯩ ꯃꯈꯥ ꯂꯩꯀꯥꯏꯗꯒꯤ MD ꯑꯆꯧꯕ ꯑꯃꯁꯨꯡ ꯀ꯭ꯌꯥꯝꯒꯩ ꯎꯔꯨꯐꯇꯒꯤ ꯍꯧꯖꯤꯛ ꯍꯧꯖꯤꯛ ꯇꯧꯁꯤꯟꯅꯗꯨꯅ ꯐ꯭ꯔꯦꯛꯆꯔ ꯇꯧꯕ ꯁꯥꯔꯒ ꯅꯨꯔ ꯍꯣꯁꯄꯤꯇꯥꯜ ꯂꯤꯂꯣꯡ ꯊꯥꯔꯗ ꯐ꯭ꯂꯣꯔꯗ ꯂꯩꯕ ꯑꯕꯥꯁ ꯈꯥꯟꯅꯤ ꯍꯥꯏꯕ ꯈꯪꯕ ꯉꯝꯂꯦ꯫ ꯍꯥꯏꯔꯤꯕ ꯁꯥꯁꯤꯟꯅꯕ ꯑꯦꯛꯁꯤꯗꯦꯟꯠ ꯑꯁꯤꯗ ꯆꯦꯟꯅꯔꯤꯕ ꯗꯣꯛꯇꯔ ꯑꯃꯁꯨꯡ ꯑꯣꯊꯣꯔꯤꯇꯤꯁꯤꯡꯒꯤ ꯃꯊꯛꯇꯁꯨ ꯃꯤꯠꯌꯦꯡ ꯆꯪꯂꯒꯅꯤ꯫ ꯅꯨꯔ ꯍꯣꯁꯄꯤꯇꯥꯜ ꯑꯁꯤꯗ ꯑꯁꯤꯒꯨꯝꯕ ꯁꯥꯁꯤꯟꯅꯕ ꯊꯕꯛꯁꯤꯡ ꯑꯁꯤ ꯇꯧꯗꯅꯕ ꯑꯀꯟꯕ ꯋꯥꯐꯝ ꯊꯝꯂꯤ꯫ ꯍꯧꯈꯤꯕ ꯖꯨꯟ 4 ꯏꯝꯐꯥꯜ ꯀꯣꯜꯀꯇꯥ ꯄꯥꯏꯒꯗꯕ ꯏꯟꯗꯤꯒꯣ ꯐ꯭ꯂꯥꯏꯠ ꯑꯃꯗ ꯄꯨꯅꯕ ꯇꯧꯔꯝꯕ ꯕ꯭ꯔꯥꯎꯟ ꯁꯨꯒꯔ KG 4.9 ꯐꯥꯈꯤꯕ ꯃꯗꯨꯗ ꯄꯨꯗꯨꯅ ꯂꯥꯛꯈꯤꯕ ꯀ꯭ꯌꯥꯝꯒꯩ ꯑꯣꯏꯅꯥꯝ ꯂꯧꯀꯣꯜꯗꯒꯤ KH Sabir Ahmed, 24, ꯑꯄꯣꯛꯄ KH ꯕꯨꯔꯍꯥꯟ ꯎꯗꯤꯟ ꯂꯩꯀꯥꯏ ꯑꯁꯤꯃꯛꯇꯗꯒꯤ ꯁꯌꯦꯗ ꯁꯕꯤꯔ ꯑꯂꯤ, 26, ꯑꯄꯣꯛꯄ ꯁꯌꯦꯗ ꯅꯥꯖꯨꯐ ꯑꯂꯤ꯫ ꯍꯥꯏꯔꯤꯕ ꯃꯈꯣꯏ ꯑꯅꯤ ꯑꯁꯤꯁꯨ ꯗ꯭ꯔꯒ ꯗꯤꯂꯔ ꯑꯣꯏꯔꯤꯕ ꯋꯥꯍꯤꯗꯨꯔ ꯑꯦꯂꯥꯏꯁ ꯏꯕꯨꯡꯉꯣ ꯑꯃꯗꯤ ꯑꯆꯧꯕ ꯑꯄꯣ ꯑꯃꯗꯤ ꯑꯕꯥꯁ ꯈꯥꯟ ꯃꯈꯣꯏꯒꯤ ꯗ꯭ꯔꯒ ꯇ꯭ꯔꯥꯐꯤꯀꯤꯡ ꯇꯤꯝꯅꯤ꯫ ꯍꯧꯈꯤꯕ ꯆꯍꯤ 2025ꯀꯤ ꯗꯤꯁꯦꯝꯕꯔ 28ꯗ ꯄꯥꯔꯇꯤꯅ ꯊꯣꯛꯈꯤꯕ ꯑꯣꯔꯗꯔꯒꯤ ꯃꯇꯨꯡ ꯏꯟꯅ ꯗ꯭ꯔꯒ ꯗꯤꯂꯔ ꯑꯍꯨꯝ ꯑꯁꯤꯅ ꯑꯅꯦꯛꯄ ꯁꯥꯁꯤꯟꯅꯕ ꯀ꯭ꯂꯕ, ꯑꯣꯔꯒꯅꯥꯏꯖꯦꯁꯟ, ꯑꯦꯁꯣꯁꯤꯌꯦꯁꯟ ꯀꯌꯥꯅ ꯃꯔꯥꯜ ꯂꯩꯇꯕꯁꯤꯡꯅꯤ ꯍꯥꯏꯍꯟꯈꯤꯕꯗꯨ ꯍꯧꯖꯤꯛ ꯈꯨꯗꯝ ꯆꯥꯡꯗꯝ ꯐꯪꯂꯕ ꯃꯇꯝꯗ ꯂꯩꯀꯥꯏꯗꯒꯤ ꯇꯥꯟꯊꯣꯛꯂꯦ ꯍꯥꯏꯅ ꯁꯦꯡꯗꯣꯛꯂꯛꯄ ꯁꯥꯁꯤꯟꯅꯕ ꯃꯦꯗꯤꯌꯥ ꯄꯥꯔꯇꯤꯅ ꯌꯥꯕ ꯉꯝꯂꯣꯏ꯫ ꯃꯇꯝ ꯑꯗꯨꯗ ꯑꯌꯦꯠꯄ ꯄꯤꯈꯤꯕ ꯈꯨꯟꯅꯦꯛꯀꯤ ꯂꯨꯆꯤꯡꯕꯁꯤꯡꯅ ꯍꯥꯏꯔꯤꯕ ꯃꯤꯑꯣꯏ ꯑꯍꯨꯝ ꯑꯁꯤ ꯄꯥꯔꯇꯤꯗ ꯁꯤꯟꯅꯒꯗꯕꯅꯤ꯫ ꯉꯔꯥꯡ ꯐꯥꯈꯤꯕ ꯄꯥꯔꯇꯤꯒꯤ ꯁꯦꯟꯇ꯭ꯔꯦꯜ ꯀꯃꯤꯇꯤꯒꯤ ꯃꯤꯐꯝꯅ ꯂꯧꯈꯤꯕ ꯋꯥꯔꯦꯞꯀꯤ ꯃꯇꯨꯡ ꯏꯟꯅ ꯃꯃꯥꯡꯗ ꯋꯥꯈꯜ ꯇꯥꯃꯤꯟꯅꯅꯕ ꯀꯌꯥꯔꯛ ꯍꯥꯏꯈ꯭ꯔꯒ ꯂꯣꯏꯅꯅ ꯄꯥꯔꯇꯤꯅ ꯍꯟꯖꯤꯟ ꯍꯟꯖꯤꯟ ꯋꯥꯔꯅꯤꯡ ꯇꯧꯔꯕ ꯐꯥꯎꯕ ꯊꯑꯣꯏ ꯋꯥꯑꯣꯏꯗꯅ ꯂꯩꯔꯤꯕ ꯁꯦꯟꯇ꯭ꯔꯦꯜ ꯖꯦꯜ ꯃꯅꯤꯄꯨꯔꯒꯤ ꯖꯦꯂꯔ ꯋꯥꯍꯤꯗꯨꯔ ꯔꯦꯍꯃꯟ ꯑꯦꯂꯥꯏꯁ ꯏꯕꯨꯡꯉꯣ ꯑꯃꯗꯤ ꯑꯆꯧꯕ ꯑꯃꯁꯨꯡ ꯑꯕꯥꯁ ꯈꯥꯟ ꯍꯥꯏꯔꯤꯕ ꯃꯤꯑꯣꯏ ꯑꯍꯨꯝ ꯑꯁꯤ ꯄꯥꯔꯇꯤꯅ ꯊꯦꯡꯅꯕ ꯃꯐꯝꯗ ꯑꯀꯟꯕ ꯊꯕꯛ ꯂꯧꯈꯠꯅꯕ ꯌꯨꯅꯤꯠꯁꯤꯡꯗ ꯈꯪꯍꯟꯈ꯭ꯔꯦ꯫ ꯂꯣꯏꯅꯅ ꯗ꯭ꯔꯒ ꯗꯤꯂꯔꯁꯤꯡ ꯑꯁꯤꯕꯨ ꯃꯨꯠꯊꯠꯅꯕ ꯍꯣꯠꯅꯕꯗ ꯂꯩꯕꯥꯛ ꯃꯤꯌꯥꯝꯅꯁꯨ ꯃꯈꯣꯏꯁꯤꯡ ꯑꯁꯤꯕꯨ ꯀꯟꯕꯤꯗꯅꯕ ꯈꯪꯍꯜꯂꯤ ꯍꯥꯏꯔꯤ꯫ ꯅꯨꯄꯤ ꯑꯅꯤ ꯕ꯭ꯔꯥꯎꯟ ꯁꯨꯒꯔ ꯒ꯭ꯔꯥꯝ 530ꯒ ꯀꯣꯟꯅꯅ ꯐꯥꯔꯦ꯫ ꯁꯦꯅꯥꯄꯇꯤ ꯗꯤꯁꯇ꯭ꯔꯤꯛ ꯄꯨꯂꯤꯁ ꯑꯃꯗꯤ CRPFꯀꯤ ꯑꯄꯨꯟꯕ ꯇꯤꯝ ꯑꯃꯅ ꯁꯦꯅꯥꯄꯇꯤ ꯗꯤꯁꯇ꯭ꯔꯤꯛꯀꯤ ꯇꯤ ꯈꯨꯂꯦꯟ ꯅꯥꯀꯥ ꯆꯦꯛ ꯄꯣꯏꯟꯠꯇ ꯂꯝꯕꯤꯗ ꯂꯥꯛꯄ ꯒꯥꯔꯤꯁꯤꯡ ꯈꯥꯝꯗꯨꯅ ꯆꯦꯛ ꯇꯧꯕꯗ ꯌꯣꯗꯥ ꯒꯥꯔꯤ ꯑꯃꯗ ꯃꯤꯑꯣꯏ ꯑꯅꯤ, ꯃꯈꯣꯏꯅ ꯁꯣꯞ ꯀꯦꯁ 42ꯗ ꯍꯥꯞꯇꯨꯅ ꯄꯨꯔꯛꯄ ꯕ꯭ꯔꯥꯎꯟ ꯁꯨꯒꯔ 530 ꯒ꯭ꯔꯥꯝꯒ ꯀꯣꯟꯅꯅ ꯐꯥꯒꯠꯄ ꯉꯝꯈ꯭ꯔꯦ꯫ ꯐꯥꯔꯕ ꯃꯤꯑꯣꯏ ꯑꯅꯤ ꯑꯗꯨꯗꯤ ꯀꯥꯡꯄꯣꯛꯄꯤ ꯗꯤꯁꯇ꯭ꯔꯤꯛꯀꯤ ꯀꯩꯊꯦꯜꯃꯥꯟꯕꯤ ꯚꯤꯂꯦꯖꯇꯒꯤ ꯍꯦꯜꯀꯣ ꯀꯤꯞꯒꯦꯟ, 45, ꯑꯄꯣꯛꯄ ꯄꯥꯎꯂꯥꯟ ꯀꯤꯞꯒꯦꯟ ꯑꯃꯗꯤ ꯗꯤꯁꯇ꯭ꯔꯤꯛ ꯑꯁꯤꯒꯤ ꯍꯦꯟꯕꯨꯡ ꯚꯤꯂꯦꯖꯇꯒꯤ ꯍꯥꯅꯩ ꯂꯤꯍꯤꯡ ꯀꯤꯞꯒꯦꯟ, 40, ꯃꯄꯨꯔꯣꯏꯕ ꯇꯥꯎꯁꯦꯡ ꯀꯤꯞꯒꯦꯟꯅꯤ꯫ ꯃꯈꯣꯏ ꯑꯅꯤ ꯉꯁꯤ ꯑꯌꯨꯛ ꯄꯨꯡ 8 ꯂꯣꯝ ꯇꯥꯕꯗ ꯔꯦꯖꯤꯁꯇꯔ ꯅꯝꯕꯔ MN06 LA 3305ꯀꯤ ꯇꯥꯇꯥ ꯌꯣꯗꯥ ꯊꯧꯗꯨꯅ ꯂꯥꯛꯄꯗ ꯇꯤ ꯈꯨꯂꯦꯟ ꯅꯥꯀꯥ ꯆꯦꯛ ꯄꯣꯏꯟꯠꯇ ꯃꯊꯧ ꯇꯧꯔꯤꯕ D78 battalion CRPF, QATB 109 CRPF ꯑꯃꯗꯤ ꯁꯦꯅꯥꯄꯇꯤ ꯗꯤꯁꯇ꯭ꯔꯤꯛ ꯄꯨꯂꯤꯁꯀꯤ ꯑꯄꯨꯟꯕ ꯇꯤꯝ ꯑꯃ ꯑꯣꯏꯔꯤꯕ ꯁ꯭ꯄꯦꯁꯤꯑꯦꯜ ꯑꯣꯄꯔꯦꯁꯟ ꯇꯤꯝꯅ ꯐꯥꯒꯠꯄ ꯉꯝꯈꯤꯕꯅꯤ꯫ ꯐꯥꯒꯠꯂꯕ ꯃꯤꯑꯣꯏ ꯑꯅꯤꯒꯤ ꯃꯊꯛꯇ ꯂꯤꯒꯦꯜ ꯑꯦꯛꯁꯟ ꯂꯧꯈꯠꯅꯕ ꯐꯥꯒꯠꯂꯕ ꯄꯣꯠꯂꯝꯁꯤꯡꯒ ꯂꯣꯏꯅꯅ ꯁꯦꯅꯥꯄꯇꯤ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫